ꯑꯃꯨꯛꯀ ꯑꯃꯨꯛ ꯀꯨꯀꯤ ꯑꯉꯥꯎꯕ ꯑꯃ ꯈꯣꯡꯒꯠꯂꯛꯑꯦ꯫ ꯏꯆꯤꯟ ꯏꯅꯥꯎ ꯃꯌꯥꯝ, ꯑꯁꯤ ꯀꯨꯀꯤ ꯑꯉꯥꯎꯕꯁꯦ ꯑꯃꯨꯛ ꯈꯣꯡꯒꯠꯂꯛꯑꯦ, ꯇꯥꯃꯤꯟꯅꯁꯤ꯫ ꯅꯤ ꯑꯩꯅ ꯍꯥꯏꯅ ꯈꯟꯖꯅꯤꯡꯉꯤ, ꯂꯧꯖꯅꯤꯡꯉꯤ꯫ ꯃꯔꯝꯗꯤ ꯅꯣꯏꯅ ꯈꯜꯂꯝꯃꯤꯁꯦ CMꯅꯦ, ꯅꯪꯅꯦ, ꯑꯇꯩ ꯑꯇꯩ ꯀꯅꯥ ꯀꯅꯥꯅꯣ ꯅꯣꯏ ꯈꯜꯂꯝꯃꯤꯁꯦ, ꯑꯩꯈꯣꯏ ꯖꯨ ꯀꯨꯀꯤ ꯀꯝꯃ꯭ꯌꯨꯅꯤꯇꯤꯁꯤꯡꯁꯦ ꯍꯞꯇꯥ ꯑꯃ ꯃꯅꯨꯡꯁꯤꯗ ꯑꯊꯦꯡꯕꯗ ꯅꯨꯃꯤꯠ 10ꯅꯤꯁꯤ ꯂꯧꯔꯒ ꯍꯥꯠꯀꯦ, ꯇꯨꯝꯅ ꯍꯥꯠꯀꯦ, ꯇꯛꯊꯣꯛꯀꯦ ꯁꯤꯅꯤ ꯈꯜꯂꯝꯃꯤꯁꯤ ꯅꯣꯏꯅ꯫ ꯑꯗꯨꯕꯨ ꯑꯗꯨꯒꯨꯝꯕ ꯖꯨ ꯀꯨꯀꯤ ꯀꯝꯃ꯭ꯌꯨꯅꯤꯇꯤꯁꯤꯡꯗꯨ ꯑꯩꯈꯣꯏ ꯑꯣꯏꯔꯝꯗ꯭ꯔꯦ꯫ ꯅꯣꯏꯅ ꯍꯞꯇꯥ ꯅꯠꯇꯦꯅꯦ, ꯅꯨꯃꯤꯠ ꯅꯤꯅꯤꯗ ꯅꯣꯏꯁꯦ ꯇꯨꯝꯅꯕ ꯍꯥꯠꯂꯒ ꯅꯊꯤꯕꯣꯡ ꯅꯔꯤꯟꯗꯣ ꯂꯣꯏꯅ ꯆꯤꯡꯊꯣꯛꯀꯦ ꯈꯜꯂꯤꯅꯤꯅꯦ꯫ ꯅꯪꯅ ꯍꯞꯇꯥ ꯑꯃꯒ ꯍꯥꯏꯗꯣ ꯀꯨꯀꯤ ꯀꯔꯤ ꯈꯣꯡꯉꯤꯅꯣ? ꯀꯣꯔꯧꯉꯥꯟꯕꯒ ꯅꯪꯅ ꯍꯥꯏꯗꯣ ꯅꯪꯒꯤ ꯅꯆꯤꯟꯗꯨꯅ ꯀꯣꯔꯧꯉꯥꯟꯕ ꯍꯥꯏꯕ ꯌꯥꯕ꯭ꯔꯥ, ꯍꯥ? ꯀꯣꯔꯧꯉꯥꯟꯕ ꯍꯥꯏꯗꯣ ꯀꯅꯥꯅꯣ ꯈꯪꯕ꯭ꯔꯥ? ꯅꯪꯅ ꯍꯞꯇꯥ ꯑꯃꯒ ꯈꯜꯂꯝꯃꯤ, ꯍꯞꯇꯥ ꯑꯃ ꯅꯠꯇꯦꯅꯦ, ꯅꯨꯃꯤꯠ ꯅꯤꯅꯤ ꯃꯅꯨꯡꯗ ꯅꯣꯏꯁꯦ ꯇꯨꯝꯅꯕ ꯍꯥꯠꯀꯦꯅ ꯈꯜꯂꯤꯅꯤꯅꯦ꯫ ꯅꯨꯃꯤꯠ ꯅꯤꯅꯤ ꯃꯅꯨꯡꯗ ꯅꯣꯏꯒꯤ ꯅꯈ꯭ꯌꯥ ꯅꯔꯤꯟꯗꯣ ꯂꯣꯏꯅ ꯆꯤꯡꯊꯣꯛꯀꯦꯅ ꯈꯜꯂꯤꯃꯤꯅꯦ ꯅꯣꯏꯒꯤ꯫ ꯍꯧꯖꯤꯛꯀꯤ ꯉꯥꯏꯍꯥꯛꯀꯤ ꯑꯣꯏꯅꯗꯤ ꯅꯍꯥꯛꯁꯨ ꯄꯣꯊꯥꯕ ꯃꯇꯝ ꯈꯔ ꯐꯪꯉꯅꯤ꯫ ꯃꯔꯝꯗꯤ ꯅꯣꯏ ꯄ꯭ꯔꯖꯥꯒꯤ, ꯃꯔꯨꯑꯣꯏꯅ ꯃꯩꯔꯥ ꯄꯥꯏꯕꯤꯁꯤꯡꯗꯒꯤꯗꯤ ꯄ꯭ꯔꯦꯁꯔ ꯂꯥꯛꯑꯔꯣꯏ꯫ ꯅꯍꯥꯛ ꯈꯔ ꯉꯥꯏꯍꯥꯛꯇꯪꯗꯤ ꯄꯣꯊꯥꯕ ꯌꯥꯔꯦ꯫ ꯐꯃꯨꯡꯗ ꯍꯤꯞꯄꯒ ꯉꯥꯏꯍꯥꯛꯇꯪꯗꯤ ꯑꯗꯨꯝ ꯄꯣꯊꯥꯕ ꯌꯥꯔꯦ ꯑꯩꯅ ꯈꯜꯂꯤ꯫ ꯃꯔꯝꯗꯤ ꯔꯦꯁꯄꯣꯟꯁꯤꯕꯤꯂꯤꯇꯤ ꯃꯌꯥꯝꯁꯦ ꯀꯣꯔꯧꯉꯥꯟꯕꯅ ꯂꯣꯏ ꯂꯧꯈ꯭ꯔꯕꯅꯤꯅ, ꯄꯤꯊꯣꯛꯈ꯭ꯔꯕꯅꯤꯅ, ꯅꯍꯥꯛꯀꯤ ꯀꯣꯛ ꯈꯔ ꯁꯥꯕꯗꯨ ꯈꯔ ꯍꯟꯊꯔꯅꯤ ꯑꯩꯅ ꯈꯜꯂꯦ꯫ ꯀꯣꯔꯧꯉꯥꯟꯕꯅ ꯀꯧꯕꯗ ꯂꯣꯏꯅ ꯂꯥꯛꯏꯗꯣ ꯈꯪꯉꯦꯗꯅ꯫ ꯅꯪꯅ ꯄꯣꯊꯥꯔꯣ ꯍꯥꯏꯕꯒꯤ ꯃꯊꯧ ꯇꯥꯗꯦ꯫ ꯀꯣꯔꯧꯉꯥꯟꯕꯅ ꯂꯣꯏꯅ ꯍꯧꯖꯤꯛ ꯁꯤꯜꯂꯛꯄꯗꯣ ꯑꯗꯨꯅꯤ ꯑꯩꯈꯣꯏ ꯃꯌꯥꯝꯁꯨ ꯇꯧꯗꯣꯏ꯫ ꯀꯣꯔꯧꯉꯥꯟꯕꯅ ꯍꯥꯏꯕ ꯄꯨꯝꯅꯃꯛ ꯀꯨꯀꯤ ꯍꯥꯠꯂꯁꯤ ꯍꯥꯏꯗꯤ ꯑꯩꯈꯣꯏ ꯂꯣꯏ ꯆꯪꯉꯛ, ꯀꯣꯔꯧꯉꯥꯟꯕꯅ ꯍꯥꯏꯕꯗꯣ ꯑꯗꯨꯅꯤ ꯑꯩꯈꯣꯏꯁꯨ ꯇꯧꯗꯣꯏꯁꯦ꯫ ꯅꯪꯅ ꯇꯨꯝꯕ ꯆꯥꯕ ꯌꯥꯗ꯭ꯔꯕꯣ? ꯀꯣꯔꯧꯉꯥꯟꯕꯅ ꯀꯧꯕꯗ ꯑꯩꯈꯣꯏ ꯑꯄꯨꯟꯕ ꯑꯣꯏꯅ ꯂꯦꯞꯃꯤꯟꯅꯔꯦ ꯍꯥꯏꯅ꯫ ꯕꯤꯔꯦꯟ, ꯑꯩꯈꯣꯏꯒꯤ CM Biren ꯄꯣꯊꯥꯒꯦꯔꯥ, MLA ꯄꯣꯊꯥꯒꯦꯔꯥ, ꯀꯥꯒꯦꯔꯥ ꯀꯥꯔꯣꯏꯔꯥ, ꯀꯣꯔꯧꯉꯥꯟꯕꯅ ꯍꯥꯏꯕꯗꯣ ꯑꯗꯨꯅꯤ ꯇꯧꯗꯣꯔꯤꯕꯁꯦ꯫ ꯀꯣꯔꯧꯉꯥꯟꯕꯅ ꯀꯨꯀꯤ ꯍꯥꯠꯂꯁꯤ ꯍꯥꯏꯕ꯭ꯔꯥ, ꯑꯩꯈꯣꯏ ꯃꯌꯥꯝ ꯄꯨꯜꯂꯒꯅꯤ ꯀꯣꯔꯧꯉꯥꯟꯕꯅ ꯍꯥꯏꯕ ꯈꯨꯗꯤꯡꯃꯛꯅꯤ ꯑꯩꯈꯣꯏꯅ ꯇꯧꯗꯣꯔꯤꯕꯁꯦ꯫ ꯅꯣꯏ ꯍꯥꯟꯅꯅꯦ ꯍꯥꯠꯄꯁꯤꯅꯦ ꯑꯩꯈꯣꯏ ꯑꯆꯧꯕꯩ ꯐꯤꯔꯦꯞ꯫ ꯏꯐꯨꯔꯨꯞ ꯏꯖꯥꯇꯤ ꯀꯟꯃꯤꯟꯅꯁꯤ꯫ ꯍꯧꯖꯤꯛ ꯍꯧꯖꯤꯛ ꯑꯩꯈꯣꯏ ꯃꯌꯥꯝ ꯄꯨꯟꯁꯤꯜꯂꯒ ꯏꯐꯨꯔꯨꯞꯁꯦ, ꯏꯖꯥꯇꯤꯁꯦ ꯑꯄꯨꯟꯕ ꯑꯣꯏꯅ ꯀꯟꯃꯤꯟꯅꯁꯤ ꯍꯥꯏꯒꯦ ꯍꯥꯏꯅ ꯚꯤꯗꯤꯑꯣꯁꯦ ꯁꯦꯝꯖꯔꯛꯄꯅꯤ꯫ ꯉꯁꯤ QRꯒ ꯐꯣꯟꯄꯦꯒ ꯃꯌꯥꯝꯒꯤ ꯃꯐꯝꯗ ꯊꯝꯖꯒꯦ꯫ ꯃꯌꯥꯝꯅ QRꯁꯤꯒ ꯑꯉꯝ ꯑꯉꯝꯕ ꯃꯇꯦꯡ ꯈꯖꯤꯛ ꯇꯧꯕꯤꯌꯨ꯫ ꯃꯃꯥꯡꯗꯒꯤꯁꯨ ꯃꯌꯥꯝꯅ ꯑꯁꯨꯝ ꯃꯇꯦꯡ ꯌꯥꯝꯅ ꯇꯧꯔꯤ꯫ ꯄꯨꯛꯆꯦꯜ ꯆꯥꯎꯕ ꯏꯕꯨꯡ ꯏꯄ꯭ꯋꯥ, ꯏꯆꯤꯟ ꯏꯅꯥꯎ ꯏꯃꯥꯁꯤꯡꯅ ꯑꯉꯝ ꯑꯉꯝꯕ ꯊꯥꯛꯇ ꯃꯇꯦꯡ ꯇꯧꯅꯔꯤ꯫ ꯈꯨꯟ ꯉꯥꯛꯏꯕ ꯏꯕꯨꯡ ꯏꯄ꯭ꯋꯥꯁꯤꯡꯅ ꯏꯃꯥ ꯂꯩꯕꯥꯛ ꯀꯟꯕꯒꯤ, ꯏꯐꯨꯔꯨꯞ ꯀꯟꯕꯒꯤ ꯉꯁꯤ ꯆꯤꯡꯔꯛ ꯆꯤꯡꯌꯥꯗ ꯀꯨꯀꯤꯅ ꯂꯥꯟꯗꯥꯔꯛꯏꯕ ꯅꯣꯡꯃꯩ ꯃꯔꯨ ꯃꯔꯛ ꯃꯔꯛꯇ ꯂꯩꯔꯤ꯫ ꯑꯁꯤ ꯃꯌꯥꯝ ꯏꯕꯨꯡ ꯏꯄ꯭ꯋꯥ ꯃꯌꯥꯝꯁꯤꯒꯤ ꯑꯩꯈꯣꯏꯅꯁꯨ ꯑꯉꯝ ꯑꯉꯝꯕ ꯃꯇꯦꯡ ꯃꯃꯥꯡꯗꯒꯤꯁꯨ ꯇꯧꯔꯤ, ꯍꯧꯖꯤꯛꯁꯨ ꯑꯃꯨꯛꯀ ꯇꯧꯃꯤꯟꯅꯁꯤ ꯍꯥꯏꯅ ꯃꯌꯥꯝꯗꯒꯤ ꯔꯤꯀ꯭ꯋꯦꯁ ꯅꯤꯖꯔꯤ, ꯃꯌꯥꯝꯒꯤ ꯃꯇꯦꯡ ꯅꯤꯖꯔꯤ꯫ ꯃꯌꯥꯝꯅ ꯑꯉꯝ ꯑꯉꯝꯕ ꯃꯇꯦꯡ ꯈꯖꯤꯛ ꯈꯖꯤꯛ ꯇꯧꯕꯤꯔꯒ ꯏꯐꯨꯔꯨꯞ ꯏꯖꯥꯇꯤ ꯀꯟꯕꯗ ꯑꯆꯧꯕ ꯐꯤꯔꯦꯞ ꯑꯃ ꯂꯦꯞꯃꯤꯟꯅꯁꯤ ꯍꯥꯏꯅ ꯃꯌꯥꯝꯗꯒꯤ ꯔꯤꯀ꯭ꯋꯦꯁ ꯅꯤꯖꯔꯤ, ꯃꯌꯥꯝꯗꯒꯤ ꯃꯇꯦꯡ ꯅꯤꯖꯔꯤ꯫ ꯑꯩ ꯐꯣꯟꯄꯦꯒ QRꯒ ꯍꯥꯞꯆꯔꯛꯀꯦ꯫ ꯑꯁꯤꯒꯤ ꯑꯞꯗꯦꯠ ꯈꯨꯗꯤꯡꯃꯛ ꯃꯌꯥꯝꯗ ꯂꯣꯏꯅ ꯄꯤꯖꯔꯛꯀꯦ꯫ ꯃꯌꯥꯝ ꯄꯨꯟꯅ ꯑꯄꯨꯟꯕ ꯑꯣꯏꯅ ꯂꯦꯞꯃꯤꯟꯅꯁꯤ꯫ ꯃꯌꯥꯝ ꯈꯖꯤꯛ ꯈꯖꯤꯛ ꯑꯉꯝꯕ ꯃꯇꯦꯡ ꯇꯧꯕꯤꯌꯨ꯫ ꯃꯃꯥꯡꯗꯒꯤꯁꯨ ꯇꯧꯔꯤ, ꯍꯧꯖꯤꯛꯁꯨ ꯑꯃꯨꯛꯀ ꯇꯧꯕꯤꯌꯨ ꯍꯥꯏꯖꯒꯦ ꯍꯥꯏꯅ ꯑꯩ ꯚꯤꯗꯤꯑꯣꯁꯦ ꯁꯦꯝꯖꯔꯛꯄꯅꯤ꯫ ꯏꯃꯥ ꯂꯩꯕꯥꯛꯅ ꯌꯥꯏꯐꯔꯦ, ꯀꯪꯂꯩꯄꯥꯛꯅ ꯌꯥꯏꯐꯔꯦ꯫ ꯑꯗꯨ ꯃꯈꯥ ꯇꯥꯕ ꯚꯤꯗꯤꯑꯣ ꯌꯦꯡꯃꯤꯟꯅꯁꯤ, ꯏꯆꯤꯟ ꯏꯅꯥꯎ ꯃꯌꯥꯝ꯫ ꯉꯁꯤꯒꯤ ꯅꯨꯃꯤꯠꯁꯦ ꯅꯍꯥꯛ, ꯅꯈꯣꯏꯅ, ꯅꯣꯏꯒꯤ ꯂꯥꯟꯃꯤ ꯑꯩꯈꯣꯏꯗ, ꯑꯩꯈꯣꯏ ꯂꯥꯟ ꯉꯝꯗ꯭ꯔꯦ, ꯑꯩꯈꯣꯏ ꯁꯕꯃꯤꯁꯟ ꯇꯧꯔꯦ ꯍꯥꯏꯅ ꯐꯣꯡꯗꯣꯛꯆꯕ ꯅꯨꯃꯤꯠ ꯑꯃ ꯑꯣꯏꯅ ꯑꯩꯍꯥꯛꯅ ꯂꯧꯖꯩ꯫ ꯅꯍꯥꯛꯀꯤ ꯃꯥꯏꯊꯤꯕ ꯅꯨꯃꯤꯠ ꯑꯣꯏꯇꯥꯔꯁꯨ, ꯅꯍꯥꯛꯅ ꯄꯥꯏꯈꯠꯆꯔꯤꯕ ꯁ꯭ꯇ꯭ꯔꯦꯇꯦꯖꯤ ꯅꯠꯇ꯭ꯔꯒ ꯁ꯭ꯇꯦꯞ ꯑꯁꯤ ꯑꯩ ꯅꯍꯥꯛꯄꯨ ꯑꯃꯨꯛꯀ ꯍꯟꯅ ꯊꯥꯒꯠꯆꯅꯤꯡꯏ꯫ ꯁꯛꯊꯨ, ꯑꯩꯈꯣꯏꯅ ꯀꯪꯂꯥꯗ ꯍꯦꯛ ꯃꯌꯥꯝ ꯄꯨꯟꯕ ꯅꯨꯃꯤꯠꯇꯨꯒꯩꯅꯤ ꯅꯣꯏ ꯖꯦꯁꯤꯀꯥꯑꯣ, ꯅꯪꯉꯣ ꯂꯣꯏꯅ ꯉꯥꯎꯈꯠꯂꯦ꯫ ꯅꯣꯏ ꯃꯌꯥꯝꯒꯤ ꯅꯉꯛ ꯊꯥꯗꯠꯄ ꯅꯨꯃꯤꯠꯅꯦ ꯍꯥꯏꯅ ꯑꯩꯈꯣꯏꯗꯣ ꯅꯨꯃꯤꯠꯇꯣ ꯂꯦꯞꯄꯤꯃꯤꯅꯦ꯫ ꯑꯩꯈꯣꯏꯅ ꯋꯥꯁꯛꯏꯕ ꯋꯥꯁꯛꯇꯣ, ꯀꯨꯀꯤ ꯅꯣꯏꯁꯤꯗꯕꯨꯅꯦ, ꯅꯈꯌꯥ ꯅꯔꯤꯟ, ꯅꯊꯤꯕꯣꯡ ꯅꯔꯤꯟꯗꯣ ꯂꯣꯏ ꯆꯦꯡꯗꯣꯛꯑꯣ, ꯆꯤꯡꯗꯣꯛꯑꯒ ꯁꯦꯡꯗꯣꯛꯀꯦꯅ ꯂꯦꯞꯄꯤꯕ ꯋꯥꯔꯦꯞꯅꯤꯅꯦ ꯑꯩꯈꯣꯏꯅ ꯂꯦꯞꯄꯤꯁꯦ꯫ ꯑꯩꯈꯣꯏꯅ ꯀꯪꯂꯥꯗ ꯑꯄꯨꯟꯕ ꯑꯣꯏꯅ ꯂꯦꯞꯄꯗ ꯅꯣꯏꯅ ꯇꯧꯐꯝ ꯆꯥꯐꯝ ꯈꯪꯗꯅ ꯍꯧꯖꯤꯛ ꯉꯥꯎꯔꯤꯗꯣ, ꯅꯊꯋꯥꯏꯁꯤꯡꯗꯣ ꯂꯣꯏꯗꯣꯔꯦ, ꯁꯤꯗꯣꯔꯦ ꯍꯥꯏꯕꯒꯤ ꯅꯣꯏ ꯀꯩꯅꯣ ꯑꯃꯗꯤ ꯈꯪꯉꯦꯗꯅ꯫ ꯑꯗꯨꯅꯅꯦ ꯅꯣꯏꯅ ꯑꯩꯈꯣꯏꯅ ꯀꯪꯂꯥꯗ ꯑꯄꯨꯟꯕ ꯑꯣꯏꯅ ꯂꯩꯕ ꯅꯨꯃꯤꯠꯇꯒꯤ ꯅꯣꯏ ꯃꯐꯝ ꯃꯔꯥꯡ ꯈꯪꯗꯅ ꯅꯣꯏꯅ ꯑꯉꯥꯎꯕ ꯑꯗꯨꯃꯥꯏꯅ ꯅꯣꯏꯅ ꯈꯣꯡꯒꯠꯂꯛꯏꯗꯣ꯫ ꯅꯪꯁꯨ ꯈꯣꯡꯉꯦ, ꯖꯦꯁꯤꯀꯥꯁꯨ ꯈꯣꯡꯉꯦ, ꯅꯣꯏ ꯂꯣꯏ ꯈꯣꯡꯉꯛꯈꯤꯗꯣꯏꯃꯤ꯫ ꯅꯣꯏ ꯄꯨꯝꯅꯃꯛꯀꯤ ꯅꯉꯛ ꯊꯥꯗꯠꯄꯒꯤ ꯅꯨꯃꯤꯠꯅꯦꯅ ꯑꯄꯨꯟꯕ ꯑꯣꯏꯅ ꯂꯦꯞꯄꯤꯅꯤꯅꯦ꯫ ꯁꯛꯊꯨ꯫ ꯀꯨꯀꯤ ꯃꯆꯥꯁꯤꯡꯁꯦ ꯕ꯭ꯂꯣ ꯇꯧꯒꯅꯤ, ꯇꯛꯈꯥꯏꯒꯅꯤ, ꯅꯩꯊꯣꯛꯀꯅꯤ ꯍꯥꯏꯕꯁꯤ ꯊꯥ ꯀꯌꯥ, ꯅꯨꯃꯤꯠ ꯀꯌꯥꯅꯤ ꯆꯠꯈ꯭ꯔꯒꯦ? ꯑꯩꯈꯣꯏ ꯉꯥꯏꯗꯨꯅ ꯂꯩꯔꯤ꯫ ꯅꯣꯏꯅ ꯕꯖꯥꯔ ꯃꯅꯨꯡꯗ, ꯏꯝꯐꯥꯜꯗ ꯅꯣꯡꯃꯩ ꯂꯨꯠ ꯇꯧꯔꯒ ꯇꯧꯔꯤꯕ ꯃꯌꯥꯝ ꯑꯁꯤ ꯃꯁꯤꯡ ꯆꯞ ꯆꯥꯕ ꯑꯩꯈꯣꯏꯗ ꯁꯦꯟꯇ꯭ꯔꯦꯜ ꯒꯣꯚꯔꯟꯃꯦꯟꯠꯅ ꯄꯤ ꯇꯥꯔꯗꯤ, ꯑꯩ ꯅꯁꯥꯒꯤ ꯌꯨꯝꯗꯨꯗ ꯂꯥꯛꯑꯒ ꯅꯁꯥ ꯌꯥꯎꯅ, ꯅꯌꯨꯝ ꯌꯥꯎꯅ ꯑꯩ ꯇꯛꯈꯥꯏꯕ ꯉꯝꯒꯅꯤ ꯍꯥꯏꯕꯁꯦ ꯑꯩ ꯅꯍꯥꯛꯇ ꯍꯥꯏꯖꯒꯦ꯫ ꯅꯣꯏꯕꯨ ꯑꯩꯈꯣꯏꯅ ꯇꯛꯅꯤꯡꯕ ꯃꯇꯝꯗ ꯇꯛꯈꯥꯏꯔ ꯍꯥꯠꯇꯣꯛ ꯉꯝꯃꯤ, ꯈꯪꯉꯕ? ꯈꯔꯅꯤ ꯅꯊꯤꯕꯣꯡꯗꯣ ꯆꯥꯖꯈꯣ, ꯈꯔꯅꯤ ꯍꯤꯡꯖꯈꯣ꯫ ꯁꯦꯟꯇ꯭ꯔꯦꯜꯗ ꯅꯣꯏꯅ ꯀꯩ ꯇꯥꯛꯎꯒꯦ ꯍꯥꯏꯅꯣ? ꯁꯦꯟꯇ꯭ꯔꯦꯜꯗ ꯅꯣꯏ ꯅꯆꯟ ꯅꯆꯥ ꯃꯌꯥꯝ ꯊꯥꯅ, ꯁꯦꯟꯇ꯭ꯔꯦꯜ ꯐꯣꯔꯁ ꯃꯌꯥꯝꯗ ꯅꯆꯟ ꯅꯆꯥ ꯃꯌꯥꯝ ꯊꯥꯕꯗꯣ ꯑꯣꯛꯂꯛꯇ꯭ꯔꯕꯣ? ꯍꯧꯖꯤꯛ ꯑꯃꯨꯛ ꯁꯦꯟꯇ꯭ꯔꯦꯜ ꯒꯣꯚꯔꯟꯃꯦꯟꯠ ꯃꯅꯥꯛꯇ ꯑꯃꯨꯛ ꯅꯣꯏꯒꯤ ꯅꯃꯥꯗꯣ ꯊꯥꯒꯦ ꯍꯥꯏꯔꯤꯔꯣ? ꯅꯣꯏꯗ ꯑꯩꯈꯣꯏꯅ ꯈꯔꯅꯤ ꯍꯤꯡꯖꯈꯣ, ꯅꯊꯤꯕꯣꯡꯗꯣ ꯈꯔꯅꯤ ꯆꯥꯖꯈꯣ ꯍꯥꯏꯅ ꯑꯩꯈꯣꯏꯅ ꯊꯝꯃꯤꯅꯤꯅꯦ꯫ ꯑꯩꯈꯣꯏꯅ ꯅꯣꯏꯕꯨꯅꯦ ꯈꯔꯅꯤ ꯍꯤꯡꯖꯈꯣ ꯍꯥꯏꯅ ꯊꯝꯕꯤꯔꯤꯕ, ꯑꯩꯈꯣꯏꯅ ꯇꯛꯈꯥꯏꯅꯤ ꯃꯇꯝꯗ ꯅꯣꯏ ꯇꯛꯈꯥꯏꯗꯣꯔꯤꯕꯅꯤ꯫ ꯑꯗꯨꯗꯨꯅ ꯅꯣꯏ ꯄꯥꯈꯠꯂꯕꯣ ꯍꯧꯖꯤꯛ? ꯍꯥ, ꯄꯥꯈꯠꯂꯕꯣ? ꯇꯛꯈꯥꯏꯔꯅꯤ, ꯇꯛꯈꯥꯏꯔꯅꯤ꯫ ꯑꯩꯈꯣꯏꯅ ꯀꯣꯔꯧꯉꯥꯟꯕꯅꯅꯦ, ꯅꯣꯏꯅ ꯀꯣꯔꯧꯉꯥꯟꯕꯗ ꯀꯣꯔꯧꯉꯥꯟꯕ ꯍꯥꯏꯗꯣ, ꯀꯣꯔꯧꯉꯥꯟꯕꯅ ꯍꯥꯏꯕ ꯅꯨꯃꯤꯠꯇꯣ, ꯀꯣꯔꯧꯉꯥꯟꯕꯅ ꯍꯥꯏꯕ ꯈꯨꯗꯤꯡꯃꯛꯅꯦ, ꯀꯣꯔꯧꯉꯥꯟꯕꯅ ꯐꯝꯃꯨ ꯍꯥꯏꯗꯤ ꯑꯩꯈꯣꯏ ꯐꯝꯗꯣꯏꯕ, ꯀꯣꯔꯧꯉꯥꯟꯕꯅ ꯂꯦꯞꯄꯨ ꯍꯥꯏ ꯑꯩꯈꯣꯏ ꯂꯦꯞꯇꯣꯏꯕ, ꯀꯣꯔꯧꯉꯥꯟꯕꯅ ꯀꯨꯀꯤ ꯍꯥꯠꯂꯁꯤ ꯍꯥꯏꯕꯗ ꯑꯩꯈꯣꯏ ꯃꯌꯥꯝ ꯆꯪꯅ ꯍꯥꯠꯂꯁꯤ, ꯀꯨꯀꯤ ꯇꯨꯝꯅ ꯍꯥꯠꯂꯁꯤ ꯍꯥꯏꯅ ꯑꯩꯈꯣꯏ ꯂꯣꯏꯅ ꯊꯣꯛꯂꯛꯇꯣꯔꯤꯕ, ꯈꯪꯉꯕ? ꯅꯊꯤꯕꯣꯡꯗꯣ ꯈꯔꯅꯤ ꯆꯥꯖꯈꯣ ꯍꯥꯏꯅ ꯑꯩꯈꯣꯏ ꯅꯣꯏꯕꯨꯅꯦ ꯊꯝꯕꯤꯔꯤꯕ꯫ ꯅꯆꯟ ꯅꯆꯥ ꯃꯌꯥꯝꯗꯣ ꯁꯦꯟꯇ꯭ꯔꯦꯜ ꯐꯣꯔꯁ ꯃꯅꯥꯛꯇ ꯊꯥꯕ ꯂꯣꯏꯔꯗꯤ ꯁꯦꯟꯇ꯭ꯔꯦꯜ ꯒꯣꯚꯔꯟꯃꯦꯟꯠ ꯃꯅꯥꯛꯇ ꯑꯃꯨꯛ ꯅꯣꯏ ꯀꯩ ꯍꯥꯏꯔꯨꯒꯦ ꯍꯥꯏꯕ? ꯌꯨꯝ ꯌꯧꯅ ꯅꯣꯏ ꯂꯥꯛꯀꯅꯤ ꯀꯥꯏ? ꯂꯥꯛꯑꯣꯅꯦ꯫ ꯑꯗꯨꯃꯥꯏꯅ ꯁꯨꯝ ꯈꯣꯡ ꯂꯩꯅ ꯂꯣꯏꯔꯕꯅꯤ, ꯅꯊꯤꯕꯣꯡꯗꯣ ꯈꯔꯅꯤ ꯆꯥꯈꯣ ꯍꯥꯏꯅ ꯊꯝꯕꯤꯔꯤꯅꯤꯅꯦ꯫ ꯀꯥꯡ ꯍꯥꯠꯄ, ꯀꯆꯦꯡ ꯍꯥꯠꯄ, ꯇꯨꯃꯤꯠ ꯍꯥꯠꯄꯗꯣ ꯑꯗꯨꯃꯥꯏꯅ ꯅꯣꯏꯗꯤ ꯍꯥꯠꯀꯗꯣꯔꯤꯃꯤ ꯑꯩꯈꯣꯏꯅ꯫ ꯅꯉꯣꯟꯗ ꯃꯁꯤ ꯅꯨꯃꯤꯠꯁꯦ ꯑꯩ ꯁꯔꯨꯛ ꯑꯅꯤꯅ ꯑꯩ ꯅꯉꯣꯟꯗ ꯃꯦꯁꯦꯖ ꯄꯤꯖꯅꯤꯡꯉꯤ꯫ ꯃꯁꯤ ꯅꯨꯃꯤꯠꯁꯤꯅ ꯅꯍꯥꯛꯄꯨ ꯑꯊꯧꯕꯅꯤ ꯍꯥꯏꯕꯁꯤ ꯇꯥꯛꯄ, ꯃꯁꯤ ꯅꯨꯃꯤꯠꯁꯤꯅ ꯅꯍꯥꯛꯄꯨ ꯑꯊꯧꯕ ꯅꯨꯃꯤꯠꯅꯤ, ꯃꯁꯤ ꯅꯨꯃꯤꯠꯁꯤꯅ ꯅꯍꯥꯛꯄꯨ ꯑꯊꯧꯕꯅꯤ ꯍꯥꯏꯕ ꯇꯥꯛꯄ ꯇꯥꯡꯀꯛ ꯅꯠꯇ꯭ꯔꯒ ꯅꯨꯃꯤꯠꯇꯨꯅꯤ ꯃꯁꯤ꯫ ꯑꯗꯨꯅꯤ, ꯍꯨꯏ ꯑꯗꯨꯅꯤ ꯃꯄꯨ ꯃꯁꯛ ꯈꯪ ꯇꯥꯏ꯫ ꯍꯨꯏꯅ ꯃꯄꯨ ꯃꯁꯛ ꯈꯪꯗ꯭ꯔꯗꯤ ꯍꯨꯏꯗꯣ ꯃꯊꯤꯕꯣꯡ ꯆꯥꯕ ꯐꯪꯉꯣꯏ, ꯌꯨꯝꯗꯨꯒ ꯂꯩꯕ ꯐꯪꯉꯣꯏ꯫ ꯀꯣꯔꯧꯉꯥꯟꯕꯗ ꯅꯪꯅ ꯑꯊꯧꯕꯒꯤ ꯃꯤꯡꯊꯣꯟ ꯄꯤꯔꯤꯗꯣ ꯆꯨꯝꯃꯤ꯫ ꯀꯣꯔꯧꯉꯥꯟꯕꯗꯤ ꯑꯊꯧꯕ, ꯊꯧꯅꯥ ꯂꯤꯡꯖꯦꯜ ꯐꯕ, ꯑꯩꯈꯣꯏ ꯃꯤꯇꯩ ꯃꯆꯥ ꯑꯁꯦꯡꯕ, ꯏꯕꯨꯙꯧ ꯄꯥꯈꯪꯕꯒꯤ ꯃꯆꯥ ꯃꯁꯨ꯫ ꯑꯗꯨꯅ ꯅꯪꯅ ꯑꯊꯧꯕ ꯃꯤꯡꯊꯣꯟ ꯄꯤꯔꯤꯕꯗꯣ ꯆꯨꯝꯃꯤ꯫ ꯑꯗꯨꯃꯥꯏꯅ ꯍꯨꯏꯅ ꯃꯄꯨ ꯃꯁꯛ ꯈꯪ ꯇꯥꯏ꯫ ꯍꯨꯏ ꯍꯥꯏꯕꯗꯣ, ꯍꯨꯏꯗꯤ ꯍꯨꯏ, ꯍꯨꯏꯅ ꯃꯄꯨ ꯃꯁꯛ ꯈꯪꯉꯛꯇ꯭ꯔꯗꯤ ꯍꯨꯏꯗꯣ ꯉꯥꯎꯈꯠꯂꯗꯤ ꯍꯨꯏꯗꯣ ꯍꯥꯠꯇꯣꯛ ꯇꯥꯏ, ꯈꯪꯉꯕ? ꯑꯗꯨꯅ ꯅꯪꯅ ꯀꯣꯏꯔꯧꯉꯥꯟꯕꯗ ꯑꯊꯧꯕ ꯃꯤꯡꯊꯣꯟ ꯄꯤꯔꯤꯕꯗꯣ ꯌꯥꯝꯅ ꯆꯨꯝꯃꯕꯅꯤ꯫ ꯍꯨꯏꯅ ꯃꯄꯨ ꯃꯁꯛ ꯈꯪꯅ ꯂꯩꯔꯨ꯫ ꯍꯨꯏꯗꯤ ꯍꯨꯏ꯫ ꯁꯔꯀꯥꯔ, ꯒꯣꯚꯔꯟꯃꯦꯟꯠ ꯍꯥꯏꯕꯁꯦ ꯃꯁꯤ ꯅꯨꯃꯤꯠꯁꯤꯅ ꯇꯥꯛꯑꯦ꯫ ꯏꯟꯖꯤꯟ ꯑꯃꯅ ꯅꯍꯥꯛꯀꯤ, ꯏꯟꯖꯤꯟ ꯑꯃꯅ ꯀꯣꯔꯧꯉꯥꯟꯕꯒꯤ ꯏꯟꯖꯤꯟ꯫ ꯃꯊꯪꯒꯤ CM ꯍꯥꯏꯕꯁꯤꯗꯤ ꯅꯍꯥꯛꯀꯤ ꯃꯪꯗꯁꯨ ꯃꯪꯐꯥꯎꯅꯔꯔꯣꯏ꯫ ꯑꯩ ꯒ꯭ꯌꯥꯟ ꯇꯥꯏ꯫ ꯀꯣꯔꯧꯉꯥꯟꯕꯒꯤ ꯏꯟꯖꯤꯟ ꯑꯃ, ꯑꯩꯈꯣꯏ CMꯒꯤ ꯏꯟꯖꯤꯟ ꯑꯃ ꯀꯥꯏꯗꯣ ꯅꯠꯇꯦ, ꯂꯥꯜꯂꯦ꯫ ꯀꯣꯔꯧꯉꯥꯟꯕꯒꯤ ꯄꯨꯝꯅꯃꯛ, ꯀꯣꯔꯧꯉꯥꯟꯕꯅ ꯍꯥꯏꯕ ꯈꯨꯗꯤꯡꯃꯛꯅꯤ ꯇꯧꯗꯣꯔꯤꯕꯁꯦ꯫ ꯀꯣꯔꯧꯉꯥꯟꯕ, ꯀꯣꯔꯧꯉꯥꯟꯕ, ꯀꯣꯔꯧꯉꯥꯟꯕ꯫ ꯅꯣꯏ ꯃꯌꯥꯝꯅ ꯀꯣꯔꯧꯉꯥꯟꯕ ꯍꯥꯏꯔꯒ ꯇꯨꯝꯕ ꯆꯥꯕ ꯈꯪꯗꯅ ꯉꯥꯎꯔꯤꯗꯣ, ꯑꯗꯨꯃꯥꯏꯅ ꯀꯣꯔꯧꯉꯥꯟꯕ, ꯀꯣꯔꯧꯉꯥꯟꯕ, ꯀꯣꯔꯧꯉꯥꯟꯕ ꯍꯥꯏꯁꯤꯒꯤ ꯑꯔꯊ ꯈꯪꯕ꯭ꯔꯣ? ꯑꯗꯨ ꯈꯪꯉꯨ꯫ ꯀꯣꯔꯧꯉꯥꯟꯕ ꯊꯣꯛꯂꯛꯏꯁꯦ ꯀꯨꯀꯤ ꯅꯣꯏ ꯇꯨꯝꯅꯕ ꯍꯥꯠꯅꯕꯅꯤ꯫ ꯀꯣꯔꯧꯉꯥꯟꯕꯅ ꯉꯁꯤ ꯃꯥꯂꯦꯝꯗ ꯄꯣꯛꯅ ꯀꯣꯔꯧꯉꯥꯟꯕ ꯍꯥꯏꯅ ꯂꯩꯔꯤꯁꯦ, ꯀꯨꯀꯤ ꯃꯌꯥꯝꯁꯤꯇꯕꯨ ꯂꯣꯏꯁꯟꯅꯕ ꯃꯥꯒꯤ ꯃꯇꯝ ꯌꯧꯔꯛꯑꯦꯅ ꯊꯣꯛꯂꯛꯏꯁꯦ ꯀꯣꯔꯧꯉꯥꯟꯕ꯫ ꯈꯪꯉꯕ? ꯀꯣꯔꯧꯉꯥꯟꯕ ꯍꯥꯏꯗꯤ ꯀꯨꯀꯤꯒꯤ ꯇꯨꯝꯅꯕ ꯍꯥꯠꯅꯕ ꯊꯣꯛꯂꯛꯄ ꯈꯨꯠꯂꯥꯏꯁꯦ ꯀꯅꯥꯅ ꯄꯨꯊꯣꯔꯛꯇꯣꯏꯅꯣ? ꯀꯣꯔꯧꯉꯥꯟꯕꯅ꯫ ꯈꯪꯉꯕ? ꯀꯣꯔꯧꯉꯥꯟꯕ ꯍꯥꯏꯕꯁꯦ ꯑꯁꯤꯁꯤꯅ ꯂꯣꯏ ꯄꯨꯝꯅꯃꯛꯅꯤ꯫ ꯑꯩꯈꯣꯏ ꯁꯔꯀꯥꯔꯁꯨ ꯀꯣꯔꯧꯉꯥꯟꯕ, ꯑꯩꯈꯣꯏꯒꯤ CM ꯑꯣꯏꯒꯗꯕ, ꯑꯩꯈꯣꯏꯒꯤ MLA, ꯑꯩꯈꯣꯏꯒꯤ ꯑꯊꯧꯕ, ꯑꯩꯈꯣꯏꯒꯤ ꯊꯧꯅꯥ, ꯑꯩꯈꯣꯏꯒꯤ ꯃꯄꯤ ꯃꯄꯥ, ꯑꯩꯈꯣꯏꯒꯤ ꯊꯧꯕꯨ, ꯑꯩꯈꯣꯏꯒꯤ ꯄꯨꯝꯅꯃꯛꯁꯦ ꯀꯣꯔꯧꯉꯥꯟꯕ꯫ ꯀꯣꯔꯧꯉꯥꯟꯕ, ꯀꯣꯔꯧꯉꯥꯟꯕ꯫ ꯀꯨꯀꯤ ꯅꯣꯏꯒꯤꯅꯦ ꯃꯍꯤꯛꯅꯦ, ꯀꯨꯀꯤ ꯅꯣꯏꯒꯤꯅꯦ ꯑꯣꯛꯅꯤ, ꯀꯨꯀꯤ ꯅꯣꯏꯒꯤꯅꯦ ꯃꯤꯅꯨꯡꯁꯤ ꯈꯪꯗꯕ ꯍꯥꯏꯔꯤꯕ ꯃꯌꯥꯝ ꯄꯨꯝꯅꯃꯛꯇꯣ ꯀꯣꯔꯧꯉꯥꯟꯕ꯫ ꯑꯩꯈꯣꯏꯒꯤꯅ ꯍꯤꯔꯣ꯫ ꯀꯣꯔꯧꯉꯥꯟꯕ ꯍꯥꯏꯗꯤ ꯑꯩꯈꯣꯏꯒꯤꯅ ꯍꯤꯔꯣ, ꯑꯩꯈꯣꯏꯒꯤꯅ ꯑꯊꯧꯕ꯫ ꯀꯣꯔꯧꯉꯥꯟꯕꯅ ꯄꯨꯝꯅꯃꯛꯅꯤ꯫ CMꯁꯨ ꯀꯣꯔꯧꯉꯥꯟꯕꯅꯤ, ꯑꯩꯈꯣꯏꯒꯤ MLAꯁꯨ ꯀꯣꯔꯧꯉꯥꯟꯕꯅꯤ, ꯑꯩꯈꯣꯏꯒꯤ ꯑꯊꯧꯕꯁꯨ ꯀꯣꯔꯧꯉꯥꯟꯕꯅꯤ꯫ ꯀꯣꯔꯧꯉꯥꯟꯕ, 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 ꯀꯣꯔꯧꯉꯥꯟꯕ ꯍꯥꯏꯗꯤ ꯀꯨꯀꯤ ꯃꯌꯥꯝꯒꯤ ꯃꯍꯤꯛꯇꯣ, ꯀꯨꯀꯤ ꯍꯥꯠꯅꯕ ꯊꯣꯛꯂꯛꯄꯁꯦ ꯀꯣꯔꯧꯉꯥꯟꯕ꯫ ꯀꯣꯔꯧꯉꯥꯟꯕꯅ ꯍꯥꯏꯕ ꯈꯨꯗꯤꯡꯃꯛꯅꯤ ꯑꯩꯈꯣꯏꯅ ꯇꯧꯗꯣꯔꯤꯕꯁꯦ꯫ ꯑꯗꯨꯒ ꯍꯧꯖꯤꯛꯀꯤ ꯉꯥꯏꯍꯥꯛꯀꯤ ꯑꯣꯏꯅꯗꯤ ꯅꯍꯥꯛꯁꯨ ꯄꯣꯊꯥꯕ ꯃꯇꯝ ꯈꯔ ꯐꯪꯉꯅꯤ꯫ ꯃꯔꯝꯗꯤ ꯅꯣꯏ ꯄ꯭ꯔꯖꯥꯒꯤ, ꯃꯔꯨꯑꯣꯏꯅ ꯃꯩꯔꯥ ꯄꯥꯏꯕꯤꯁꯤꯡꯗꯒꯤꯗꯤ ꯄ꯭ꯔꯦꯁꯔ ꯂꯥꯛꯑꯔꯣꯏ꯫ ꯉꯥꯏꯍꯥꯛ ꯈꯔ ꯉꯥꯏꯍꯥꯛꯇꯪꯗꯤ ꯄꯣꯊꯥꯕ ꯌꯥꯔꯦ꯫ ꯐꯃꯨꯡꯗ ꯍꯤꯞꯄꯒ ꯉꯥꯏꯍꯥꯛꯇꯪꯗꯤ ꯑꯗꯨꯝ ꯄꯣꯊꯥꯕ ꯌꯥꯔꯦ ꯑꯩꯅ ꯈꯜꯂꯤ꯫ ꯑꯩꯈꯣꯏ ꯑꯩꯈꯣꯏꯒꯤ CM ꯄꯣꯊꯥꯒꯦꯔꯥ ꯄꯣꯊꯥꯔꯣꯏꯔꯥ ꯅꯪꯒꯤ ꯅꯊꯧ ꯇꯥꯗꯦ꯫ ꯑꯩꯈꯣꯏ ꯏꯃꯥ ꯃꯩꯔꯥ ꯄꯥꯏꯕꯤ ꯃꯌꯥꯝꯅ ꯀꯔꯤ ꯈꯜꯂꯤ, ꯃꯩꯔꯥ ꯄꯥꯏꯕꯤ ꯃꯌꯥꯝꯅ ꯀꯩ ꯇꯧꯔꯛꯀꯅꯤ ꯍꯥꯏꯕꯁꯦ ꯀꯨꯀꯤ ꯅꯣꯏꯁꯤꯗꯅꯦ ꯐꯥꯔ ꯐꯥꯔꯒꯅꯦ ꯂꯧꯔ ꯂꯧꯔꯒ ꯍꯥꯠꯀꯦꯅ ꯃꯩꯔꯥ ꯄꯥꯏꯕꯤ ꯃꯌꯥꯝ ꯑꯩꯈꯣꯏ ꯃꯌꯥꯝꯅ ꯈꯜꯂꯤꯕꯁꯦ꯫ ꯅꯪꯅꯅꯦ CMꯅ ꯑꯗꯨ ꯇꯧꯕ, ꯀꯣꯔꯧꯉꯥꯟꯕꯅ ꯑꯗꯨ ꯇꯧꯕ, ꯑꯩꯈꯣꯏꯒꯤ ꯃꯩꯔꯥ ꯄꯥꯏꯕꯤꯅ ꯑꯗꯨ ꯇꯧꯕ ꯍꯥꯏꯕꯤꯔꯛꯄꯩ ꯗꯔꯀꯥꯔ ꯇꯥꯗꯦ꯫ ꯅꯣꯏꯅ ꯍꯧꯖꯤꯛ ꯃꯐꯝ ꯃꯔꯥꯡ ꯈꯪꯗꯅ ꯉꯥꯎꯔꯤꯗꯣ ꯑꯇꯩꯁꯨ ꯉꯥꯎꯔꯛꯀꯗ ꯋꯥꯠꯂꯤ꯫ ꯃꯃꯥꯡꯗꯁꯨ ꯑꯩꯅ ꯍꯥꯏꯈ꯭ꯔꯕꯅꯤ, ꯅꯣꯏ ꯄꯨꯝꯅꯃꯛ ꯂꯣꯏꯅ ꯉꯥꯎꯒꯗꯕ ꯃꯇꯝ ꯌꯧꯔꯛꯑꯕꯅꯤ ꯍꯥꯏꯅ꯫ ꯅꯣꯏꯁꯤꯗꯤꯅꯦ ꯀꯔꯝꯕ ꯃꯇꯧ ꯃꯑꯣꯡꯗ ꯅꯣꯏꯅ ꯃꯐꯝ ꯃꯐꯝ ꯈꯨꯗꯤꯡꯒꯤ ꯂꯥꯟꯗꯥꯔꯒ ꯊꯥꯗꯣꯛꯑ ꯊꯥꯗꯣꯛꯑ ꯆꯦꯟꯕꯗꯣ, ꯑꯗꯨꯃꯥꯏꯅ ꯉꯁꯤ ꯃꯅꯤꯄꯨꯔꯗꯁꯨ ꯅꯣꯏ ꯊꯥꯗꯣꯛꯑꯒ ꯆꯦꯟꯕꯒꯤ ꯃꯇꯝ ꯌꯧꯔꯛꯑꯕꯅꯤ꯫ ꯁꯤꯃ ꯈꯪꯉꯨ꯫ ꯑꯩꯈꯣꯏ ꯏꯃꯥ ꯃꯩꯔꯥ ꯄꯥꯏꯕꯤ ꯃꯌꯥꯝ ꯑꯃ ꯍꯨꯞꯆꯜꯂꯛꯇ꯭ꯔꯤ꯫ ꯀꯣꯔꯧꯉꯥꯟꯕꯅ ꯍꯧꯖꯤꯛ ꯅꯣꯏꯗ ꯑꯦꯛꯁꯟ ꯇꯧꯔꯛꯇ꯭ꯔꯤ꯫ ꯅꯪꯅ ꯍꯧꯖꯤꯛ ꯈꯣꯡꯉꯤꯕ ꯃꯌꯥꯝꯗꯣ CMꯅ ꯄꯣꯊꯥꯔꯣꯀ ꯍꯥꯏꯔꯤꯗꯣ, ꯑꯗꯨꯅ ꯌꯥꯝ ꯋꯥꯠꯂꯤ꯫ ꯑꯩꯈꯣꯏꯅ ꯀꯩ ꯇꯧꯔꯛꯀꯅꯤ, ꯀꯩ ꯇꯧꯔꯛꯑꯣꯏ ꯍꯥꯏꯕꯁꯦ ꯅꯪꯅ ꯈꯪꯕ ꯅꯠꯇꯦ꯫ ꯃꯐꯝ ꯃꯐꯝ ꯈꯨꯗꯤꯡꯗ ꯅꯣꯏꯅ ꯂꯥꯟꯗꯥꯔꯒ ꯑꯔꯣꯏꯕꯗ ꯅꯣꯏꯅ ꯅꯊꯨꯟ ꯊꯥꯡꯒꯠꯂ ꯆꯦꯟꯕꯗꯣ, ꯑꯗꯨꯃꯥꯏꯅ ꯃꯅꯤꯄꯨꯔꯗꯒꯤꯁꯨ ꯅꯣꯏ ꯅꯊꯨꯟ ꯊꯥꯡꯒꯠꯂ ꯆꯦꯟꯕꯒꯤ ꯃꯇꯝ ꯌꯧꯔꯕꯅꯤ꯫ ꯂꯣꯏꯔꯕꯅꯤ꯫ ꯅꯣꯏ ꯅꯊꯤꯕꯣꯡ ꯆꯥꯒꯗ ꯆꯥꯍꯧꯔꯣ꯫ ꯑꯔꯣꯏꯕꯩ ꯈꯣꯡꯒꯥꯎ ꯀꯥꯎꯒꯗ ꯀꯥꯎꯍꯧꯔꯣ꯫ ꯆꯣꯡꯒꯗ ꯆꯣꯡꯍꯧꯔꯣ, ꯉꯥꯡꯒꯗ ꯉꯥꯡꯍꯧꯔꯣ꯫ ꯍꯧꯖꯤꯛ ꯑꯩꯈꯣꯏ ꯃꯌꯥꯝꯅ ꯈꯜꯂꯤꯕꯁꯦ ꯀꯨꯀꯤ ꯅꯣꯏꯁꯤꯗꯕꯨꯅꯦ ꯍꯥꯠꯇꯣꯛꯑꯒ ꯅꯣꯏꯒꯤꯅꯦ, ꯅꯣꯏꯒꯤ ꯅꯉꯛꯁꯤꯡꯗꯅꯕꯨ ꯊꯥꯗꯠꯂꯒ ꯅꯣꯏꯁꯤꯡꯁꯤꯗꯕꯨꯅꯦ ꯑꯩꯈꯣꯏꯅ ꯅꯣꯏꯅ ꯑꯩꯈꯣꯏꯗ ꯅꯩꯈꯤꯕ ꯃꯌꯥꯝꯗꯣ ꯑꯗꯨꯃꯥꯏꯅ ꯅꯣꯏ ꯍꯧꯖꯤꯛ ꯁꯨꯝꯒꯦꯅ ꯑꯩꯈꯣꯏꯅ ꯍꯧꯖꯤꯛ ꯈꯜꯂꯤꯕꯅꯤ꯫ ꯑꯗꯨꯅ ꯅꯣꯏꯁꯤꯗꯕꯨ ꯂꯣꯏꯁꯟꯕ ꯑꯩꯈꯣꯏꯒꯤ ꯐꯤꯔꯦꯞ꯫ ꯀꯪꯂꯥꯗ ꯑꯩꯈꯣꯏ ꯃꯩꯇꯩ ꯃꯌꯥꯝꯅ ꯄꯨꯟꯈꯤꯕꯁꯦ ꯀꯨꯀꯤ ꯍꯥꯏꯕ ꯀꯨꯀꯤꯁꯤꯗꯕꯨ ꯇꯨꯝꯅꯕ ꯂꯣꯏꯁꯟꯒꯦ ꯍꯥꯏꯅ ꯑꯩꯈꯣꯏꯅ ꯂꯦꯞꯄꯤꯕ꯫ ꯀꯣꯔꯧꯉꯥꯟꯕꯅ ꯑꯃꯨꯛ ꯍꯥꯏꯕꯗ ꯑꯩꯈꯣꯏ ꯃꯌꯥꯝ ꯑꯄꯨꯟꯕ ꯑꯣꯏꯅ ꯂꯦꯞꯄꯤꯕꯁꯦ, ꯑꯁꯨꯃꯥꯏꯅ ꯑꯩꯈꯣꯏꯅ ꯀꯣꯔꯧꯉꯥꯟꯕꯅ ꯑꯃꯨꯛ ꯍꯥꯏꯕꯗ ꯑꯩꯈꯣꯏ ꯃꯌꯥꯝꯅ ꯑꯄꯨꯟꯕ ꯑꯣꯏꯅ ꯑꯣꯝꯁꯤꯜꯂꯛꯑꯒ ꯅꯣꯏꯁꯤꯕꯨꯅꯦ ꯀꯥꯡ ꯇꯨꯃꯤꯠ ꯍꯥꯠꯄꯒꯨꯝꯅ ꯍꯥꯠꯇꯣꯔꯤꯕ꯫ ꯏꯆꯤꯟ ꯏꯅꯥꯎ ꯃꯌꯥꯝ, ꯃꯁꯤ ꯀꯨꯀꯤꯁꯦ ꯉꯥꯎꯔꯦ꯫ ꯀꯨꯀꯤ ꯖꯦꯁꯤꯀꯥ ꯉꯔꯥꯡ ꯀꯞꯈꯔꯦ꯫ ꯀꯨꯀꯤ ꯃꯌꯥꯝꯁꯦ ꯂꯣꯏꯔꯕꯅꯤ꯫ ꯀꯪꯂꯥꯗ ꯑꯩꯈꯣꯏ ꯃꯌꯥꯝꯅ ꯄꯨꯜꯂꯨꯕꯗꯒꯤ, ꯀꯣꯔꯧꯉꯥꯟꯕꯅ ꯀꯧꯔꯛꯄꯗꯒꯤ, ꯑꯩꯈꯣꯏ ꯃꯌꯥꯝ ꯄꯨꯟꯕꯗꯒꯤ ꯃꯣꯏꯁꯦ ꯀꯣꯔꯧꯉꯥꯟꯕꯁꯦ ꯑꯊꯧꯕꯅꯤꯁꯨ ꯍꯥꯏ꯫ ꯑꯊꯧꯕ ꯍꯥꯏꯗ꯭ꯔꯗꯤ ꯀꯔꯤꯒꯤꯅꯣ? ꯑꯊꯧꯕꯗꯤ ꯑꯊꯧꯕ ꯍꯥꯏ ꯇꯥꯕ꯫ ꯍꯨꯏꯅ ꯃꯄꯨ ꯃꯁꯛ ꯈꯪꯗ꯭ꯔꯗꯤ ꯍꯨꯏꯗꯣ ꯉꯥꯎꯈꯠꯂꯗꯤ ꯍꯨꯏꯗꯣ ꯍꯥꯠꯇꯣꯛ ꯇꯥꯕ꯫ ꯑꯗꯨꯗꯨꯅ ꯍꯨꯏꯅ ꯃꯄꯨ ꯃꯁꯛ ꯈꯪꯅ ꯆꯠ ꯇꯥꯏ꯫ ꯑꯗꯨꯃꯥꯏꯅ ꯑꯩꯈꯣꯏ ꯃꯌꯥꯝꯅ ꯀꯪꯂꯥꯗ ꯑꯄꯨꯟꯕ ꯑꯣꯏꯅ ꯂꯦꯞꯄꯛꯄꯁꯦ ꯀꯨꯀꯤ ꯃꯌꯥꯝꯁꯦ ꯇꯧꯐꯝ ꯆꯥꯐꯝ ꯈꯪꯗꯔꯦ꯫ ꯀꯨꯀꯤ ꯃꯌꯥꯝ ꯈꯣꯡꯒꯠꯂꯛꯑꯦ꯫ ꯑꯗꯨꯅ ꯑꯩꯈꯣꯏ ꯃꯌꯥꯝ ꯍꯧꯖꯤꯛ ꯑꯇꯩꯁꯨ ꯑꯣꯏꯅ ꯑꯄꯨꯟꯕ ꯑꯣꯏꯅ ꯂꯦꯞꯃꯤꯟꯅꯔꯒ ꯀꯨꯀꯤ ꯃꯌꯥꯝꯁꯦ ꯀꯥꯡ ꯇꯨꯃꯤꯠ ꯍꯥꯠꯄꯒꯨꯝ ꯍꯥꯠꯁꯤ꯫ ꯏꯆꯤꯟ ꯏꯅꯥꯎ ꯃꯌꯥꯝ, ꯏꯃꯥ ꯂꯩꯕꯥꯛꯅ ꯌꯥꯏꯐꯔꯦ, ꯃꯤꯇꯩ ꯏꯆꯤꯟ ꯏꯅꯥꯎ ꯃꯌꯥꯝꯅ ꯌꯥꯏꯐꯔꯦ, ꯃꯤꯇꯩ ꯑꯊꯧꯕ ꯃꯌꯥꯝꯅ ꯌꯥꯏꯐꯔꯦ, ꯃꯩꯔꯥ ꯄꯥꯏꯕꯤ ꯃꯌꯥꯝꯅ ꯌꯥꯏꯐꯔꯦ, ꯌꯨꯠ ꯑꯣꯐ ꯃꯅꯤꯄꯨꯔꯅ ꯌꯥꯏꯐꯔꯦ, ꯑꯔꯥꯝꯕꯥꯏ ꯇꯦꯡꯒꯣꯜꯅ ꯌꯥꯏꯐꯔꯦ꯫ ꯑꯗꯣ ꯑꯔꯣꯏꯕꯗ ꯏꯆꯤꯟ ꯏꯅꯥꯎ ꯃꯌꯥꯝ, ꯚꯤꯗꯤꯑꯣꯁꯤꯒ ꯑꯁꯣꯏ ꯑꯔꯥꯟ ꯌꯥꯎꯈꯤꯕ ꯇꯥꯔꯒꯁꯨ, ꯋꯥꯍꯩ ꯋꯥꯇꯥ ꯁꯣꯏꯈꯤꯕ ꯇꯥꯔꯒꯁꯨ, ꯂꯨꯞ ꯈꯨꯗꯤꯡꯃꯛꯅ ꯀꯩꯁꯨ ꯈꯪꯗꯕ ꯅꯆꯟ ꯅꯆꯦꯅꯤ ꯈꯜꯂꯒ ꯉꯥꯛꯄꯤꯒꯅꯤ꯫ ꯑꯗꯨꯒ ꯀꯨꯀꯤ ꯍꯥꯏꯕ ꯀꯨꯀꯤꯁꯤꯗꯤ ꯃꯋꯥ ꯂꯧꯗꯦ꯫ ꯀꯨꯀꯤꯗꯗꯤ ꯊꯤꯅ ꯉꯥꯡꯉꯤꯕꯅꯤ, ꯀꯨꯀꯤꯗ ꯌꯥꯝꯅ ꯉꯥꯡꯒꯗꯕ ꯋꯥꯠꯂꯤ꯫ ꯑꯗꯨꯅ ꯀꯨꯀꯤꯒꯤꯗꯤ ꯃꯋꯥ ꯂꯧꯗꯦ꯫ ꯂꯨꯞ ꯑꯇꯩꯅ ꯀꯔꯤꯒꯨꯝꯕ ꯇꯥꯕ ꯈꯔ ꯅꯨꯡꯉꯥꯏꯇꯕ ꯑꯁꯣꯏ ꯑꯔꯥꯟ ꯌꯥꯎꯔꯒꯁꯨ ꯉꯥꯛꯄꯤꯌꯨ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯑꯗꯣ ꯏꯆꯤꯟ ꯏꯅꯥꯎ ꯃꯌꯥꯝ, ꯑꯃꯨꯛꯀꯁꯨ ꯃꯌꯥꯝꯒꯤ ꯃꯐꯝꯗ ꯍꯥꯏꯖꯒꯦ, ꯃꯌꯥꯝꯅ ꯌꯥꯝꯅ ꯃꯇꯦꯡ ꯇꯧꯔꯤ, ꯃꯃꯥꯡꯗꯒꯤꯁꯨ ꯑꯉꯝ ꯑꯉꯝꯕ ꯊꯥꯛꯇ ꯃꯇꯦꯡ ꯇꯧꯔ ꯑꯩꯈꯣꯏ ꯆꯠꯃꯤꯟꯅꯔꯦ꯫ ꯈꯨꯟ ꯉꯥꯛꯄ ꯏꯕꯨꯡ ꯏꯄ꯭ꯋꯥ ꯃꯌꯥꯝꯅꯁꯨ ꯉꯁꯤ ꯆꯤꯡꯔꯛ ꯆꯤꯡꯌꯥꯗ ꯀꯨꯀꯤꯅ ꯀꯥꯞꯄꯛꯄ ꯅꯣꯡꯃꯩ, ꯀꯨꯀꯤꯅ ꯀꯥꯞꯄꯛꯄ ꯕꯣꯝ ꯃꯔꯛꯇꯅꯤ ꯑꯩꯈꯣꯏ ꯏꯃꯥ ꯂꯩꯕꯥꯛꯀꯤꯗꯃꯛꯇ ꯂꯩꯔꯤꯕꯁꯦ꯫ ꯑꯗꯨꯅ ꯑꯩꯈꯣꯏ ꯃꯌꯥꯝ ꯑꯉꯝ ꯑꯉꯝꯕ ꯊꯥꯛꯇ ꯈꯔ ꯈꯔ ꯃꯇꯦꯡ ꯇꯧꯃꯤꯟꯅꯁꯤ꯫ ꯑꯩ ꯃꯃꯥꯡꯗꯁꯨ ꯍꯥꯞꯆꯈꯔꯦ ꯑꯩꯒꯤ ꯐꯣꯟꯄꯦ ꯅꯝꯕꯔꯗꯨꯒ ꯃꯌꯥꯝꯅ ꯑꯞꯗꯦꯠ, ꯑꯩ ꯐꯣꯟꯄꯦꯗ ꯑꯩꯅ ꯆꯪꯉꯛꯀꯗꯕ ꯄꯩꯁꯥ ꯈꯨꯗꯤꯡꯃꯛ ꯃꯌꯥꯝ ꯄꯨꯝꯅꯃꯛꯇ ꯑꯞꯗꯦꯠ ꯇꯧꯖꯒꯦ꯫ ꯃꯌꯥꯝꯒꯤ ꯃꯇꯦꯡꯅ ꯑꯩꯈꯣꯏ ꯑꯄꯨꯟꯕ ꯑꯣꯏꯅ ꯑꯆꯧꯕ ꯃꯇꯦꯡ ꯑꯃ ꯇꯧꯃꯤꯟꯅꯁꯤ꯫ ꯀꯨꯀꯤꯁꯦ ꯇꯨꯝꯅꯕ ꯍꯥꯠꯄꯗ ꯑꯩꯈꯣꯏ ꯃꯌꯥꯝ ꯑꯄꯨꯟꯕ ꯑꯣꯏꯅ ꯂꯦꯞꯃꯤꯟꯅꯁꯤ꯫ ꯑꯩ ꯅꯝꯕꯔꯗꯣ ꯑꯃꯨꯛꯀ ꯍꯧꯖꯤꯛ ꯆꯤꯟꯗ ꯑꯃꯨꯛ ꯍꯥꯏꯖꯔꯛꯀꯦ꯫ ꯐꯣꯟꯄꯦ ꯅꯝꯕꯔꯁꯦ 9706124664꯫ ꯑꯁꯤ ꯅꯝꯕꯔꯁꯤꯒ ꯃꯌꯥꯝꯅ ꯑꯉꯝ ꯑꯉꯝꯕ ꯃꯇꯦꯡ ꯈꯖꯤꯛꯇꯪ ꯇꯧꯕꯤꯌꯨ꯫ ꯂꯨꯄꯥ 5, 10, 100, 200, 1000, ꯂꯩꯔꯤꯕ ꯂꯨꯞ ꯈꯨꯗꯤꯡꯃꯛꯅ, ꯏꯕꯨꯡ ꯏꯄ꯭ꯋꯥ ꯈꯨꯗꯤꯡꯃꯛꯅ ꯏꯃꯥ ꯂꯩꯕꯥꯛ ꯀꯟꯕꯗ ꯑꯉꯝ ꯑꯉꯝꯕ ꯊꯥꯛ ꯂꯧꯃꯤꯟꯅꯁꯤ꯫ ꯑꯩꯈꯣꯏꯅ ꯂꯥꯟ ꯃꯐꯝ ꯌꯧꯅ ꯆꯪꯕ ꯉꯝꯗ꯭ꯔꯒꯁꯨ ꯃꯌꯥꯝꯒꯤ ꯃꯇꯦꯡ ꯍꯥꯏꯕꯁꯦ ꯌꯥꯝꯅ ꯃꯊꯧ ꯇꯥꯏ꯫ ꯏꯕꯨꯡ ꯏꯄ꯭ꯋꯥꯁꯤꯡꯅ ꯄꯥꯡꯒꯜꯅ ꯃꯇꯦꯡ ꯇꯧꯔꯤ, ꯊꯧꯅꯥꯅ ꯃꯇꯦꯡ ꯇꯧꯔꯤ, ꯑꯩꯈꯣꯏꯁꯨ ꯁꯦꯟꯅ ꯈꯖꯤꯛ ꯈꯖꯤꯛ ꯑꯄꯨꯟꯕ ꯑꯣꯏꯅ ꯃꯇꯦꯡ ꯇꯧꯃꯤꯟꯅꯁꯤ꯫ ꯏꯃꯥ ꯂꯩꯕꯥꯛꯅ ꯌꯥꯏꯐꯔꯦ꯫ ꯑꯃꯨꯛꯀꯁꯨ ꯍꯟꯅ ꯍꯥꯏꯖꯔꯛꯀꯦ, ꯐꯣꯟ ꯅꯝꯕꯔꯁꯦ ꯑꯩꯈꯣꯏ ꯁꯤꯒ ꯐꯣꯟꯄꯦ ꯑꯁꯨꯝ ꯇꯧꯕꯤꯔꯛꯎ ꯏꯆꯤꯟ ꯏꯅꯥꯎ ꯃꯌꯥꯝ, 9706124664 ꯑꯁꯤꯒꯤ ꯅꯝꯕꯔꯁꯤꯒ ꯃꯌꯥꯝꯅ, ꯃꯌꯥꯝꯒꯤ ꯌꯥꯝꯅ ꯃꯃꯜ ꯂꯩꯔꯕ ꯃꯇꯦꯡ ꯈꯖꯤꯛ ꯈꯖꯤꯛꯇꯪ ꯇꯧꯕꯤꯔꯛꯎ ꯍꯥꯏꯅ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯏꯃꯥ ꯂꯩꯕꯥꯛꯅ ꯌꯥꯏꯐꯔꯦ, ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫